थाइना ममांगैदा फुंगा वारीददी थाइना ममांगैदा हाइबो वाहिसे हाइनैये अदुना थाइना ममांगैदा हनुबा अमगा हनुबी अमगा लैरम्मी मखोय अनीसे यामना खमथेंना वाबजानी मखोय अनीगी ममित्ता मचा अमत्ता उरमदे अदुदा नत्तना मखोय अनीगिना हाइबदा हन्ना येंगबदा कनासु लैतबा हाइतारे नोमगी नुमित्ता हनुबीना मागी मखोयगी इंखोलगी मनिंगदा लैबा खोंबाल अमा लैबजानी खोंबाल अदुदगी nga pharusi haiduna ne magi mapuroiba hanubaduda isilusi haiduna haurambajaani madudagi hanubatsu yare hoi hanubi nang haidu chumme isilusi akhoise koire nga chadaba ngasidi nga isorgi nongdamdagi haidi laigi nongdamdagi ibani je nga chawna tamagadi soidana chagadabani hana makhunji yamna wakhanje nungaina haitare ko nungaina makhuni je इसितपद चंगबा मपोसिंग माई मखुत पाइनरगा लाए मखोगी हिंखोलगी मनिंगदा लैबा खोंबाल अदु तम लाए अदुगा मखोनी से इसित हौरसिको ना हारगा पंजे थिंगगा हनुबसिना बातिन इसिंग बातिल जे पाइरगा जम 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 सितपा जाने सिले मखोनी जे लेप लैतने सिले याम नुंगाइना सिले मखोनी जे वारीगा सादना इसै ngang सिले सिटपजिदा सुम सिलाबनिना ngसागी लेरंबा खोंबानदुदा लेरंबा इसिंगिंजे लोइना कंदरकपा कांदुदगी हनुबिसिना हनुबजिदा nga phaba hौरसि हनुबा हाइदना मोइजे nga phaba हौबजाने nga phaba हौबजिदा ngसागी मखोइनिना अहामबदि खंजरमिको ngसिगी नुमिचिदा nga pharага मोइना ngaजे चादब कुइरे nga चाब फंगनी एना खंजरुबा वाखनजिंदो लोइनामक वाखनदो मिकुप्तदा काइरेबा निंगबा थुंद्रेबा हाइबदि खोंबालदुदा nga अमत्ता लेरमद्रेबा अदु कांजिदा हनुबिजिदा हाइबजानी हनुबी अखोय अनिना ngसाइदगी याम वाना साराबा नुसागिजी मरक्ता अखोयनिना खोंबालसे कांगनाबा सिलकपनी अदुबु ngaदी अमत्ता लेरमद्रे अस ngasiगी नुमिसिदा अखोयनिना nga फारगा nga chadab kuire nga chab phangani khanjarubaje ngasidi asa loina kaire hena haibajani adu kanduda hanubana hanubiduda haingei tanjaduda khongbandugi ising akang makda haitare ko hangoi tongchang amaka maje song chanabani khangde chatpani khangde leibajani haitare adugi timing duda hanubina haire hanuba aikoi anina ngसाइदि वाना होनजरपदो nga amata phadre ado nga amata phadre haiba kandu hanubadana haiba jamar thanna ware yimda karasi chalase na haibadu hanubijina marak that laga haipado nga amata phadre aduna ngasidi khongbansida leiba hangoi tongsang tu ada leiba hangoi tongsang se masi hekta pharase aduga khuni charase na haiba jani अदिगे हनुबसिना हाइरे करी नोने हनुबी अखोइनीदि हंगोइजु चाबजु नत्ति अस मदु याब थमग नत्तिदा नंगबु हंगोइबा तुकचबगा करीमत फाउद्रबजना हंग हाइबजानी हनुबीना हाइ करी नोने हनुबा हंगोइ चाबदबु सीगद्रो अखोइनीना असुक वाना खोंबानसे कंगनब सिलागा ngaदी अमत्त लेरमद्रे ngaदी अमत्त फाद्रे अदुना ngasigi numisida nga फाद्रेजु हंगोइ तोंसांगसे मसी हेक्ट फारगा खुनी चारसेना हाइनरे मदुदगी हनुबसु यारे ओ फरे आई नंग ngangnab ngamjabba nante ahan go shalakpane aduna hoi nang haidu yare mazu upai leita yare mazu hangoi tong sangdoina faraga mabani je mayumda kare wakhan nungaina mayumdi yore madudagi makhoini mayum yore makhom khut hamdoe iru maitha jan tore aduga hanubijina hairak pajani maji mathwai nungai trabjani ko hanubijida haire man hanuba aikhoini gini haibada imitta isa su udre aduga hanna yengbuda su kanamata leitre maram aduna ne aikhoini na phare iba hangoi tongsangse masi chatho roisi aikhoini ahan thangda ne hanu thangda pa pugani hairak pa kanjida hanubijina haire hoine hanubi nangna haidu yam chummi aikhoini gini haibada imitta isa su amatta udre
hꯟꯅ ꯌꯦꯡꯕꯗꯁꯨ ꯀꯅꯥꯃꯠꯇꯁꯨ ꯂꯩꯇ꯭ꯔꯦ ꯑꯗꯨꯅ ꯄꯤꯛꯂꯤꯕ ꯀꯔꯤꯁꯨ ꯈꯪꯗꯕ ꯍꯥꯏꯒꯗ꯭ꯔꯥ ꯖꯤꯕ ꯃꯆꯥꯁꯦ ꯆꯥꯊꯣꯛꯑꯒ ꯑꯩꯈꯣꯏꯅꯤꯅ ꯀꯔꯤ ꯀꯥꯟꯅꯗꯣꯏꯅꯣ ꯍꯪꯒꯣꯏꯕ ꯊꯕꯛꯅꯤ ꯃꯗꯨ ꯄꯥꯞ ꯄꯨꯕ ꯊꯕꯛꯅꯤ ꯍꯅꯨꯕꯤ ꯅꯪꯅ ꯍꯥꯏꯔꯤꯗꯨ ꯆꯨꯝꯃꯤ ꯆꯥꯔꯔꯣꯏꯁꯤꯅ ꯍꯥꯏꯔꯒ ꯃꯈꯣꯏꯅꯤꯁꯦ ꯌꯥꯅꯔꯦ ꯌꯥꯅꯔ ꯃꯇꯨꯡꯗ ꯍꯅꯨꯕꯤꯁꯤꯅ ꯃꯈꯣꯏꯒꯤ ꯌꯨꯝꯗ ꯂꯩꯖꯕ ꯄꯨꯟ ꯃꯆꯥ ꯑꯣꯏ ꯀꯔꯤ ꯇꯧꯕ ꯂꯩꯕꯥꯛꯅꯒ ꯁꯥꯕ ꯄꯨꯟ ꯑꯗꯨꯒꯨꯝꯕ ꯍꯥꯏꯇꯥꯔꯦꯀꯣ ꯍꯧꯖꯤꯛꯇꯤ ꯄꯨꯟꯁꯦ ꯑꯌꯥꯝꯕꯅ ꯎꯁꯜꯂꯛꯇ꯭ꯔꯦ ꯂꯩꯔꯛꯇ꯭ꯔꯦ ꯊꯥꯏꯅ ꯉꯜꯂꯤꯉꯩ ꯃꯇꯝꯗ ꯂꯩꯕꯥꯛꯅ ꯁꯥꯕ ꯆꯐꯨ ꯏꯁꯤꯡ ꯊꯝꯕ ꯑꯗꯒꯤ ꯅꯣꯡꯖꯨ ꯅꯨꯡꯁꯥ ꯁꯥꯔꯛꯄ ꯀꯥꯟꯗ ꯉꯁꯥꯏꯒꯤ ꯊꯥꯏꯅꯒꯤ ꯑꯍꯜ ꯂꯃꯟꯅꯁꯨ ꯍꯥꯏꯅꯩꯀꯣ ꯏꯁꯤꯡ ꯄꯨꯟꯗ ꯊꯝꯕ ꯏꯁꯤꯡ ꯊꯛꯄ ꯃꯇꯝꯗ ꯏꯁꯥ ꯏꯪ ꯂꯥꯎꯔꯒ ꯌꯥꯝꯅ ꯇꯦꯛꯈꯠꯄ ꯑꯣꯏ ꯑꯗꯨꯒꯨꯝꯕ ꯂꯩꯕꯥꯛꯅ ꯁꯥꯕ ꯏꯁꯤꯡ ꯄꯨꯟꯒꯨꯝꯕ ꯈꯔꯨꯡ ꯍꯥꯏꯇꯥꯔꯦꯀꯣ ꯑꯗꯨꯒꯨꯝꯕ ꯑꯃ ꯂꯩꯕꯖꯥꯠꯅꯤ ꯑꯗꯨꯗ ꯃꯣꯏꯅ ꯍꯅꯨꯕꯤꯁꯤꯅ ꯉꯁꯥꯏꯒꯤ ꯍꯪꯉꯣꯏꯖꯣ ꯍꯥꯞꯆꯤꯜꯂꯒ ꯌꯥꯝꯅ ꯅꯨꯡꯁꯤꯅ ꯏꯁꯤꯡ ꯑꯁꯦꯡꯕ ꯑꯐꯕ ꯍꯥꯞꯆꯤꯜꯂꯒ ꯃꯣꯏꯅ ꯃꯆꯥꯒꯨꯝꯅ ꯍꯥꯏꯇꯥꯔꯦꯀꯣ ꯉꯁꯥꯏꯒꯤ ꯍꯪꯉꯣꯏꯗꯣ ꯌꯣꯛꯄꯗꯒꯤ ꯃꯣꯏꯁꯨ ꯋꯥꯈꯜ ꯅꯨꯡꯉꯥꯏꯔꯦ ꯃꯕꯥꯅꯤꯅ ꯃꯃꯥꯡꯊꯛꯇ ꯃꯆꯥ ꯌꯥꯎꯗꯕ ꯀꯔꯤꯝꯇ ꯅꯨꯡꯉꯥꯏꯇꯕ ꯂꯩꯔꯝꯕ ꯃꯌꯥꯝꯗꯨ ꯂꯣꯏꯅ ꯀꯥꯎꯊꯣꯛꯈ꯭ꯔꯦ ꯑꯗꯨꯃꯥꯏꯅ ꯁꯨꯝ ꯌꯣꯛꯑ ꯂꯩꯔꯦ ꯁꯨꯝ ꯌꯣꯛꯂꯛꯄꯗꯒꯤ ꯁꯨꯝ ꯃꯇꯝ ꯍꯧꯈꯤꯕꯅ ꯅꯣꯡꯃꯗꯤ ꯏꯈꯪ ꯈꯪꯍꯧꯗꯅ ꯍꯥꯏꯇꯥꯔꯦꯀꯣ ꯉꯁꯤꯗꯒꯤꯅ ꯃꯕꯥꯅꯤꯅ ꯆꯍꯤ 2ꯒꯤ ꯃꯇꯨꯡ ꯍꯥꯏꯒꯗ꯭ꯔꯥ ꯆꯍꯤ 2 ꯃꯇꯨꯡ ꯐꯥꯔꯛꯄ ꯍꯥꯏꯇꯥꯔꯦ ꯑꯗꯨꯒꯤ ꯃꯇꯝꯗꯨꯗ ꯅꯣꯡꯃꯗꯤ ꯏꯈꯪ ꯈꯪꯍꯧꯗꯅ ꯑꯕꯣꯛꯅ ꯀꯧꯔꯛꯄ ꯖꯥꯠꯅꯤ ꯑꯕꯣꯛꯅ ꯀꯧꯔꯛꯄ ꯈꯣꯟꯖꯦꯜꯁꯦ ꯃꯃꯥꯡꯊꯛꯇ ꯍꯅꯨꯕꯤꯅ ꯀꯅꯥꯒꯨꯝꯕ ꯃꯥꯒꯤ ꯃꯆꯥ ꯃꯁꯨ ꯀꯅꯥꯝꯇꯅ ꯀꯧꯔꯛꯈꯤꯕ ꯇꯥꯈꯤꯗꯦꯕ ꯈꯣꯟꯖꯦꯜꯅꯦꯕ ꯃꯥꯗꯤ ꯄꯨꯡꯉꯛꯑꯦꯕ ꯀꯅꯥꯅꯣꯅꯤ ꯀꯧꯔꯛꯏꯁꯤꯕꯣꯅ ꯈꯜꯂꯦ ꯑꯗꯒꯤ ꯃꯥꯅ ꯁꯨꯝ ꯀꯣꯏꯅ ꯌꯦꯡꯉꯛꯄꯗꯁꯨ ꯀꯅꯥꯝꯇ ꯎꯗꯕ ꯍꯥꯏꯇꯥꯔꯦ ꯎꯗꯕꯁꯤꯗ ꯃꯥꯅ ꯉꯁꯥꯏꯒꯤ 2-3 ꯍꯟꯖꯟ ꯀꯧꯔꯛꯄ ꯑꯕꯣꯛꯅ ꯀꯧꯔꯛꯄꯁꯤꯗ ꯃꯥꯅ ꯃꯁꯤꯗꯤ ꯈꯣꯟꯖꯦꯜꯁꯦ ꯄꯨꯟꯂꯣꯝꯗꯒꯤ ꯃꯥꯜꯂꯦꯅ ꯍꯥꯏꯐꯦꯠ ꯌꯦꯡꯉꯀꯥꯟꯗꯒꯤꯗꯤ ꯉꯁꯥꯏꯒꯤ ꯍꯪꯉꯣꯏ ꯃꯣꯏꯅ ꯌꯣꯛꯈꯤꯕꯗꯣ ꯃꯃꯥꯡꯗ ꯍꯪꯉꯣꯏ ꯇꯣꯡꯁꯥꯡ ꯑꯃ ꯐꯥꯔꯒ ꯌꯣꯛꯈꯤꯕꯗꯣ ꯍꯪꯉꯣꯏ ꯇꯣꯡꯁꯥꯡꯗꯣ ꯄꯤꯛꯑꯝꯕꯗꯣ ꯆꯥꯎꯔꯝꯃꯦꯕ ꯍꯥꯏꯗꯤ ꯑꯩꯈꯣꯏ ꯃꯤꯑꯣꯏꯕꯅ ꯍꯪꯉꯣꯏ ꯇꯣꯡꯁꯥꯡꯗꯣ ꯀꯩꯅꯣꯅꯤꯀꯣ ꯐꯨꯡꯒꯥ ꯋꯥꯔꯤꯁꯤꯗꯗꯤ ꯂꯥꯕ ꯑꯣꯏꯖꯔꯦ ꯂꯥꯕꯁꯦ ꯃꯥꯁꯦ ꯆꯥꯎꯔꯝꯃꯦꯕ ꯄꯥꯈꯪꯗ ꯐꯥꯔꯝꯃꯦꯕ ꯍꯥꯏꯕꯗꯤ ꯉꯁꯥꯏꯒꯤ ꯑꯩꯈꯣꯏ ꯃꯤꯑꯣꯏꯕꯁꯦ ꯄꯤꯛꯑꯝꯕꯗꯒꯤ ꯆꯥꯎꯈꯠꯂꯒ ꯃꯄꯨꯡ ꯃꯔꯩꯒ ꯐꯥꯔꯛꯄꯗꯣ ꯑꯗꯨꯃꯥꯏꯅ ꯀꯧꯔꯛꯏꯕ ꯈꯣꯟꯖꯦꯜꯗꯨꯁꯨ ꯄꯥꯈꯪ ꯃꯆꯥ ꯑꯃꯒꯤ ꯂꯨꯝ ꯂꯥꯎꯕ ꯈꯣꯟꯖꯦꯜ ꯌꯥꯝꯅ ꯅꯨꯡꯁꯤꯕ ꯈꯣꯟꯖꯦꯜ ꯍꯥꯏꯇꯥꯔꯦꯀꯣ ꯑꯗꯨꯒꯨꯝꯕ ꯑꯃꯁꯨ ꯑꯣꯏꯕ ꯄꯥꯈꯪ ꯐꯥꯔꯦ ꯍꯪꯉꯣꯏꯗꯣ ꯍꯅꯨꯕꯤꯗꯨꯅꯗꯤ ꯉꯛꯑꯦꯕ ꯄꯥꯈꯠꯂꯦꯕ ꯀꯔꯤꯅꯣ ꯇꯧꯏꯁꯤꯕꯨ ꯍꯪꯉꯣꯏꯁꯤꯕꯨ ꯃꯤꯔꯣꯟ ꯉꯥꯡꯕ꯭ꯔꯅꯤ ꯁꯤꯕꯨ ꯃꯥꯁꯦ ꯃꯊꯟꯇ ꯆꯤꯡꯅꯔꯒ ꯄꯥꯈꯠꯆꯔꯦꯕ ꯑꯗꯨꯀꯥꯟꯗꯨꯗ ꯍꯪꯉꯣꯏꯁꯤꯗ ꯍꯅꯨꯕꯤꯁꯤꯅ ꯍꯪꯕꯖꯥꯠꯅꯤ ꯏꯕꯨꯡꯉꯣ ꯅꯪꯕు ꯃꯤꯔ ꯅꯠꯇ꯭ꯔꯒ ꯂꯥꯏꯔꯅ ꯍꯪꯉꯦꯕ ꯌꯥꯝꯅ ꯄꯥꯈꯠꯂꯦꯕ ꯍꯅꯨꯕꯤꯁꯦ ꯉꯛꯁꯨ ꯉꯛꯄ ꯍꯥꯏꯇꯥꯔꯦ ꯃꯇꯝꯗꯨꯗꯗꯤ ꯍꯅꯨꯕ ꯂꯩꯇꯦꯀꯣ ꯑꯇꯣꯞꯄ ꯖꯒꯥ ꯑꯃ ꯆꯠꯈꯤꯕꯖꯥꯠꯅꯤ ꯑꯗꯨꯀꯥꯟꯗ ꯌꯨꯝꯗ ꯍꯅꯨꯕꯤꯁꯤ ꯂꯩꯍꯧꯕ ꯍꯅꯨꯕꯤꯁꯤꯅ ꯍꯪꯉꯣꯏꯁꯤꯗ ꯍꯪꯉꯦ ꯅꯪꯕꯨ ꯃꯤꯔ ꯂꯥꯏꯔ ꯍꯪꯕ ꯀꯥꯟꯁꯤꯗ ꯉꯁꯥꯏꯒꯤ ꯍꯪꯉꯣꯏꯁꯤꯅ ꯍꯥꯏꯔꯦ ꯑꯕꯣꯛ ꯑꯩꯁꯦ ꯃꯤꯅꯤ ꯑꯗꯨꯕु ꯑꯩꯁꯦ ꯀꯔꯤꯒꯨꯝꯕ ꯁꯥꯞ ꯑꯃꯗꯒꯤ ꯍꯪꯉꯣꯏ ꯑꯣꯏꯅ ꯄꯣꯛꯈꯤꯕꯅꯤ ꯍꯪꯉꯣꯏ ꯑꯣꯏꯅ ꯑꯣꯟꯈꯤꯕꯅꯤ ꯍꯥꯏꯕꯁꯤꯗꯒꯤ ꯉꯁꯥꯏꯒꯤ ꯍꯪꯉꯣꯏꯁꯤꯅ ꯍꯥꯏꯔꯦꯕꯀꯣ ꯃꯕꯣꯛꯁꯤꯗ ꯑꯕꯣꯛ ꯍꯥꯏꯕꯁꯤꯗꯀꯣ ꯑꯕꯣꯛ ꯑꯩꯒꯤ ꯄꯨꯟꯁꯤꯁꯦ ꯁꯨꯃꯥꯏꯅ ꯊꯣꯛꯈꯤꯕꯅꯤ ꯍꯥꯏꯕ ꯃꯥꯅ ꯋꯥꯔꯤ ꯑꯃꯈꯛ ꯂꯤꯔꯛꯄꯖꯥꯠꯅꯦꯕꯀꯣ ꯋꯥꯔꯤꯁꯤ ꯀꯃꯥꯏꯅ ꯇꯧꯕꯅꯣ ꯍꯥꯏꯕ ꯃꯇꯝꯗ ꯉꯁꯤꯗꯒꯤꯅ ꯆꯍꯤ 50 ꯅꯠꯇꯦ 10-30 ꯍꯥꯏꯇꯥꯔꯦꯀꯣ 10-30ꯒꯤ ꯃꯃꯥꯡꯗ ꯍꯥꯏꯕꯗꯤ माजी तसेंग हारगदी निंगथौ अमगी मचानेबा माना हाइरिसेको निंगथौ अमगी मचाने अबो ऐसे सुमाइना साप अमदगी मुनि ऋषि अमगी साप अमदगी हंगोय ओइना ओनखिबनी ngसाइगी यामना इंगना चिंगना पानबा लम अमा लेरम हाइतारे लमसिदा निंगथौ पाले यामना नुंगाइबा इंगना चिंगना खुंदा लेताबा याम थेने शांति लेबा हाइतारेको अदुंबा लम अमा ओइजरम जाने निंगथौ सिगी मागी मनाउनुपा अमागा अदुगा मनाउनुपा अमागा लेबजाने मनाउनुपा से यामना फत्तबा मबुक सेंगदबा मसागी ओइजबदा थीबा हाइतारे ngसागी मयामबसिन निंगथौ ओइरे माना लेबाक सासन तौरे अदगी मनाउपासिन कलकपा हाइतारेको मनाउपासिदी मागी ममित्ता मचा अमत्ता उदे अदुगा मयामबगिसि मागी मचानुपा अमा खतंग पोए मनाउपासिन खल्लेबको अइगी इयामबसे मसी हेक लैरि फावदी निंगथौगी खुबमसे माना अदुम ओइरनी अदुगा
ꯑꯩꯒꯤꯗꯤ ꯏꯃꯤꯠꯇ ꯏꯆꯥꯁꯨ ꯎꯕ ꯅꯠꯇꯦ ꯑꯗꯨꯒ ꯃꯥꯒꯤꯅ ꯃꯆꯥꯅꯨꯄꯥ ꯑꯃꯈꯛ ꯂꯩ ꯃꯊꯪ ꯇꯥꯔꯛꯄ ꯅꯤꯡꯊꯧꯗꯁꯨ ꯃꯥꯒꯤ ꯃꯆꯥꯅꯨꯄꯥꯗ ꯑꯗꯨꯝ ꯑꯣꯏꯒꯅꯤ ꯅꯤꯡꯊꯧꯒꯤ ꯈꯨꯕꯝꯁꯦ ꯃꯥꯒꯤ ꯃꯆꯥꯅꯨꯄꯥꯅ ꯁꯣꯏꯗꯅ ꯑꯣꯏꯒꯅꯤ ꯍꯥꯏꯕꯒꯤ ꯋꯥꯈꯟꯗ ꯃꯥꯁꯦ ꯑꯗꯨꯝ ꯇꯨꯝꯕ ꯆꯥꯕ ꯑꯌꯨꯛ ꯅꯨꯡꯊꯤꯟ ꯈꯪꯗꯦ ꯃꯥꯒꯤ ꯋꯥꯈꯟꯗ ꯑꯗꯨꯝ ꯈꯜꯂꯒ ꯂꯩꯕ ꯍꯥꯏꯇꯥꯔꯦ ꯁꯨꯃꯥꯏꯅ ꯂꯩꯕ ꯀꯥꯟꯁꯤꯗ ꯃꯥꯁꯤꯅ ꯃꯇꯝꯗꯨꯗ ꯃꯈꯣꯏꯒꯤ ꯈꯨꯟꯗꯨꯗ ꯃꯨꯅꯤ ꯔꯤꯁꯤ ꯂꯥꯏꯅꯤꯡꯕ ꯏꯁꯣꯔꯒꯤ ꯊꯧꯖꯥꯟ ꯐꯪꯉꯕ ꯍꯥꯏꯇꯥꯔꯦ ꯌꯥꯝꯅ ꯐꯥꯎꯕ ꯌꯥꯝꯅ ꯃꯌꯥꯝꯅ ꯃꯁꯛ ꯈꯪꯅꯕ ꯑꯃ ꯂꯩꯕꯖꯥꯠꯅꯤ ꯃꯗꯨꯒꯤ ꯃꯅꯥꯛ ꯆꯠꯂꯒ ꯉꯁꯥꯏꯒꯤ ꯀꯩꯅꯣꯁꯤꯅ ꯅꯤꯡꯊꯧꯒꯤ ꯃꯅꯥꯎꯄꯥꯁꯤꯅ ꯆꯠꯂꯒ ꯃꯥꯒꯤ ꯃꯨꯅꯤ ꯔꯤꯁꯤꯗꯨꯗ ꯍꯥꯏꯇꯥꯔꯦꯀꯣ ꯃꯉꯣꯟꯗ ꯍꯥꯏꯖꯔꯦ ꯅꯣꯟꯖꯔꯒ ꯍꯥꯏꯖꯗꯅ ꯑꯗꯒꯤ ꯁꯅꯥ ꯂꯨꯄꯥ ꯑꯗꯒꯤ ꯂꯟ ꯊꯨꯝ ꯄꯤꯒꯦ ꯈꯣꯠꯀꯦꯅ ꯂꯤꯔꯒ ꯍꯥꯏꯔꯒ ꯉꯁꯥꯏꯒꯤ ꯃꯨꯅꯤ ꯔꯤꯁꯤꯗꯨꯗ ꯑꯍꯦꯟꯕ ꯗꯣꯈꯤꯅꯥ ꯍꯥꯏꯒꯗ꯭ꯔꯥ ꯀꯩ ꯍꯥꯏꯅꯤ ꯑꯗꯨꯒ ꯄꯤꯁꯜꯂꯒ ꯋꯥꯔꯤꯁꯤ ꯁꯨꯃꯥꯏꯅ ꯇꯧꯕꯅꯤ ꯑꯩꯒꯤ ꯏꯌꯥꯝꯕꯁꯤꯅ ꯍꯦꯛ ꯂꯩꯔꯤ ꯐꯥꯎꯕ ꯑꯗꯨꯒ ꯃꯥꯒꯤ ꯃꯆꯥꯅꯨꯄꯥꯁꯤꯅ ꯍꯦꯛ ꯂꯩꯔꯤ ꯐꯥꯎꯕꯗꯤ ꯅꯤꯡꯊꯧꯒꯤ ꯈꯨꯕꯝꯁꯦ ꯑꯩꯅ ꯑꯣꯏꯕ ꯐꯪꯉꯔꯣꯏ ꯑꯩꯒꯤꯗꯤ ꯏꯃꯤꯠꯇ ꯏꯆꯥꯁꯨ ꯎꯕ ꯅꯠꯇꯦ ꯑꯗꯨꯅ ꯅꯤꯡꯊꯧꯒꯤ ꯈꯨꯕꯝꯁꯦ ꯑꯩꯅ ꯁꯣꯏꯗꯅ ꯑꯣꯏꯔꯕ ꯃꯇꯝꯗ ꯃꯨꯅꯤ ꯔꯤꯁꯤ ꯅꯍꯥꯛꯁꯦ ꯑꯩꯒꯤ ꯅꯤꯡꯊꯧꯒꯤ ꯂꯩꯉꯥꯛ ꯁꯥꯁꯟꯗ ꯌꯥꯝꯅ ꯐꯝꯅꯥꯏꯕ ꯑꯆꯧꯕ ꯐꯝꯅꯥꯏꯕ ꯑꯃ ꯑꯣꯏꯍꯟꯒꯦ ꯑꯗꯨꯅ ꯑꯩꯈꯣꯏꯅꯤ ꯂꯧꯇꯨꯅꯔꯒ ꯍꯥꯏꯔꯤꯕ ꯑꯩꯒꯤ ꯏꯌꯥꯝꯕꯁꯦ ꯑꯗꯨꯒ ꯑꯩꯒꯤ ꯏꯆꯥꯁꯦ ꯃꯥꯡꯍꯟꯁꯤ ꯈꯣꯠꯁꯦꯅ ꯍꯥꯏꯔꯒ ꯉꯁꯥꯏꯒꯤ ꯃꯨꯅꯤ ꯔꯤꯁꯤꯗꯨꯗ ꯇꯥꯟꯅꯔꯦ ꯋꯥꯁꯦ ꯇꯥꯟꯅꯕ ꯌꯥꯕ ꯇꯥꯟꯅꯔꯒ ꯐꯠꯇꯕ ꯁꯔꯧ ꯂꯥꯡ ꯍꯥꯏꯇꯥꯔꯦ ꯁꯤꯜꯂꯒ ꯃꯨꯅꯤ ꯔꯤꯁꯤꯁꯤꯅ ꯉꯁꯥꯏꯒꯤ ꯀꯩꯅꯣꯁꯦ ꯃꯌꯥꯝꯕꯁꯤꯒ ꯑꯗꯨꯒ ꯃꯥꯒꯤ ꯃꯆꯥꯅꯨꯄꯥꯗꯨꯒ ꯃꯥꯡꯍꯟꯅꯕ ꯁꯤꯜꯂꯛꯑꯦꯕ ꯑꯗꯨꯀꯥꯟꯗꯨꯗ ꯃꯌꯥꯝꯕꯒ ꯃꯆꯥꯅꯨꯄꯥꯗꯨꯒꯗꯤ ꯌꯥꯝꯅ ꯄꯨꯛꯆꯦꯜ ꯁꯦꯡꯕ ꯑꯗꯨꯝ ꯃꯤꯑꯣꯏ ꯑꯃꯃꯨꯛ ꯂꯣꯏ ꯑꯣꯏꯕꯖꯥꯠꯅꯤ ꯑꯗꯩ ꯉꯁꯥꯏꯒꯤ ꯅꯤꯡꯊꯧꯒꯤ ꯃꯅꯥꯎꯄꯥꯁꯤꯅ ꯐꯠꯇꯕ ꯂꯥꯂꯣꯡ ꯁꯤꯜꯂꯦ ꯍꯥꯏꯕꯁꯤ ꯃꯌꯥꯝꯕꯗꯤ ꯈꯪꯖꯕ ꯅꯠꯇꯦꯕ ꯑꯗꯒꯤ ꯃꯅꯥꯎꯄꯥꯁꯤꯅ ꯌꯥꯝꯅ ꯑꯐꯕ ꯁꯥꯗꯅ ꯃꯌꯥꯝꯕꯁꯤꯗ ꯌꯥꯝꯅ ꯀꯔꯤ ꯍꯥꯏꯅꯤ ꯀꯔꯤꯒꯨꯝꯕ ꯊꯕꯛ ꯑꯃ ꯇꯧꯔꯁꯨ ꯃꯅꯥꯎꯅ ꯆꯦꯟꯖꯜꯂꯒ ꯇꯧꯕꯤꯕ ꯑꯗꯒꯤ ꯀꯔꯤꯒꯨꯝꯕ ꯑꯃ ꯆꯥꯒꯗꯕ ꯑꯣꯏꯔꯒꯁꯨ ꯃꯅꯥꯎꯄꯥꯁꯤ ꯆꯦꯟꯖꯜꯂꯒ ꯍꯦꯛꯇ ꯁꯦꯕꯥ ꯇꯧꯕꯤꯕ ꯅꯤꯡꯊꯧꯗꯨꯗꯤ ꯃꯥ ꯃꯄꯨꯛꯅꯤꯡꯗ ꯄꯦꯟꯖꯔꯦꯕ ꯑꯣ ꯑꯩꯒꯤ ꯏꯅꯥꯎꯄꯥꯁꯤꯅ ꯑꯩꯁꯦ ꯌꯥꯝꯅ ꯅꯨꯡꯁꯤꯖꯩ ꯍꯥꯏꯕꯁꯦ ꯃꯥꯅ ꯃꯥꯒꯤ ꯄꯨꯛꯅꯤꯡꯗ ꯈꯟꯖꯩꯌꯦꯕ ꯁꯨꯃꯥꯏꯅ ꯂꯣꯏꯅꯔꯛꯄꯁꯤꯅ ꯉꯁꯥꯏꯒꯤ ꯅꯤꯡꯊꯧ ꯃꯅꯥꯎꯄꯥꯁꯤꯅ ꯐꯠꯇꯕ ꯂꯥꯂꯣꯡ ꯁꯤꯟꯕꯁꯤꯗꯤ ꯃꯌꯥꯝꯅ ꯈꯪꯖꯕ ꯅꯠꯇꯕꯅꯤꯅ ꯂꯣꯏꯅ ꯌꯥꯔꯦ ꯍꯥꯏꯕ ꯈꯨꯗꯤꯡ ꯂꯣꯏ ꯌꯥꯔꯦ ꯑꯗꯨꯒ ꯃꯨꯅꯤ ꯔꯤꯁꯤꯗꯨꯒ ꯇꯥꯟꯅꯔꯒ ꯃꯟꯇ꯭ꯔ ꯍꯥꯏꯒꯗ꯭ꯔꯥ ꯀꯩ ꯍꯥꯏꯅꯤ ꯂꯥꯏꯁꯣꯟ ꯇꯤꯟꯁꯣꯟꯁꯦ ꯃꯊꯪ ꯇꯧꯕ ꯍꯧꯔꯛꯑꯦꯕ ꯑꯗꯒꯤ ꯍꯧꯔꯛꯄ ꯀꯥꯟꯁꯤꯗ ꯃꯌꯥꯝꯕꯁꯤꯗ ꯍꯥꯟꯅ ꯇꯧꯔꯦꯕ ꯃꯌꯥꯝꯕꯁꯤ ꯂꯥꯏꯁꯣꯟ ꯇꯤꯟꯁꯣꯟ ꯇꯧꯔ ꯃꯇꯨꯡꯗ ꯃꯥꯁꯦ ꯃꯇꯝ ꯈꯔ ꯂꯩꯔꯝꯃꯒ ꯌꯥꯝꯅ ꯀꯟꯅ ꯅꯥꯔꯛꯑꯒ ꯃꯥꯁꯦ ꯇꯥꯏꯕꯪꯄꯥꯜ ꯊꯥꯗꯣꯛꯈ꯭ꯔꯦ ꯊꯥꯗꯣꯛꯈꯤꯕ ꯀꯥꯟꯁꯤꯗ ꯉꯁꯥꯏꯒꯤ ꯅꯤꯡꯊꯧꯒꯤ ꯃꯅꯥꯎꯄꯥꯗꯨꯗꯤ ꯃꯥꯗꯤ ꯌꯥꯝꯅ ꯍꯔꯥꯎꯖꯔꯦꯕ ꯃꯥꯒꯤ ꯃꯃꯪꯗꯣ ꯑꯣꯏꯊꯣꯛꯑꯔꯣꯏꯗ꯭ꯔꯥꯅ ꯈꯜꯂꯝꯕꯗꯣ ꯅꯤꯡꯊꯧ ꯈꯨꯕꯝꯁꯦ ꯑꯩꯅ ꯄꯥꯏꯔꯗꯕꯅꯤ ꯍꯥꯏꯕꯒꯤ ꯃꯉꯣꯟꯗ ꯌꯥꯝꯅ ꯅꯥꯄꯜ ꯍꯥꯏꯒꯗ꯭ꯔꯥ ꯑꯗꯨꯃꯥꯏꯅ ꯂꯩꯔꯦ ꯑꯗꯨꯒ ꯉꯁꯥꯏꯒꯤ ꯃꯆꯥꯅꯨꯄꯥꯁꯤꯁꯨ ꯃꯥꯅ ꯈꯨꯗꯨꯝ ꯆꯜꯂꯒ ꯃꯆꯥꯅꯨꯄꯥꯁꯤꯁꯨ ꯃꯄꯥꯗꯧꯅ ꯍꯥꯠꯇꯣꯛꯑꯒꯦ ꯍꯥꯏꯕꯒꯤ ꯋꯥꯈꯟꯗ ꯐꯠꯇꯕ ꯋꯥꯈꯟꯗ ꯍꯥꯏꯇꯥꯔꯦ ꯑꯗꯨꯃꯥꯏꯅ ꯈꯟꯖꯜꯂꯒ ꯂꯩꯔꯦ ꯃꯊꯪꯗ ꯉꯁꯥꯏꯒꯤ ꯅꯤꯡꯊꯧꯒꯤ ꯃꯆꯥꯅꯨꯄꯥꯁꯦ ꯃꯁꯤꯃꯨꯛ ꯇꯥꯔꯒꯦꯠ ꯇꯧꯔꯦꯕ ꯃꯁꯤꯃꯨꯛ ꯑꯩꯅ ꯁꯣꯏꯗꯅ ꯈꯨꯗꯨꯝ ꯆꯜꯂꯒꯦꯅ ꯈꯜꯂꯒ ꯃꯥꯁꯤꯅ ꯉꯁꯥꯏꯒꯤ ꯅꯤꯡꯊꯧ ꯀꯩꯅꯣꯁꯤꯒ ꯃꯨꯅꯤ ꯔꯤꯁꯤꯒ ꯇꯥꯟꯅꯕ ꯌꯥꯕ ꯇꯥꯟꯅꯔꯦ ꯃꯨꯅꯤ ꯔꯤꯁꯤꯁꯤꯅ ꯃꯥꯁꯨ ꯃꯄꯨꯛꯅꯤꯡꯗ ꯅꯨꯡꯉꯥꯏꯖꯗ꯭ꯔꯦꯕ ꯉꯁꯥꯏꯒꯤ ꯅꯤꯡꯊꯧꯒꯤ ꯃꯅꯥꯎꯄꯥꯅ ꯇꯧꯔꯤꯕ ꯐꯠꯇ ꯃꯌꯥꯝꯁꯤꯡꯁꯦ ꯁꯤ ꯈꯜꯂꯨꯔꯒ ꯌꯥꯝꯅ ꯄꯦꯟꯖꯗ꯭ꯔꯦꯕ ꯄꯦꯟꯗ꯭ꯔꯦ ꯑꯗꯨꯕꯨ ꯉꯁꯥꯏꯒꯤ ꯃꯥꯒꯤꯗꯤ ꯅꯤꯡꯊꯧꯒꯤ ꯃꯅꯥꯎꯄꯥꯅ ꯄꯤꯔꯛꯈꯤꯕ ꯌꯥꯊꯪ ꯃꯇꯨꯡꯗ ꯃꯥꯁꯦ ꯉꯥꯛꯇꯕ ꯇꯥꯔꯒꯗꯤ ꯃꯥꯁꯨ ꯃꯃꯥꯡꯊꯛꯇ ꯀꯤꯍꯟꯈꯤꯕꯅꯤꯅ ꯃꯥ ꯍꯥꯠꯀꯅꯤ ꯈꯣꯠꯀꯅꯤ ꯍꯥꯏꯕꯒꯤ ꯈꯔꯁꯨ ꯑꯗꯨꯝ ꯂꯩꯈꯤꯕꯖꯥꯠꯅꯤ ꯑꯗꯨꯒꯨꯝꯕ ꯂꯩꯈꯤꯕꯅ ꯃꯔꯝ ꯑꯣꯏꯔꯒ ꯃꯥꯅ ꯅꯤꯡꯊꯧꯒꯤ ꯃꯆꯥꯅꯨꯄꯥꯁꯤꯁꯨ ꯀꯟꯅꯤꯡꯕ ꯑꯗꯨꯒ ꯉꯁꯥꯏꯒꯤ ꯅꯤꯡꯊꯧ ꯃꯅꯥꯎꯄꯥꯅ ꯁꯤꯟꯅꯔꯤꯕ ꯊꯕꯛꯇꯨꯁꯨ ꯄꯥꯡꯊꯣꯛꯅꯤꯡꯕ ꯍꯥꯏꯇꯥꯔꯦ ꯃꯗꯨꯗꯒꯤ ꯃꯥꯅ ꯅꯣꯡꯃꯗꯤ ꯅꯤꯡꯊꯧ ꯃꯆꯥꯅꯨꯄꯥꯁꯤ ꯀꯧꯔꯦ ꯑꯆꯤꯛꯄ ꯃꯐꯝ ꯑꯃꯗ ꯃꯨꯅꯤ ꯔꯤꯁꯤꯁꯤꯒ ꯋꯥꯔꯤꯁꯦ ꯁꯥꯔꯦ ꯏꯕꯨꯡꯉꯣ ꯁꯨꯃꯥꯏ ꯇꯧꯗꯅ ꯅꯪꯒꯤ ꯅꯄꯥꯇꯣꯟꯁꯤꯅ ꯐꯠꯇꯕ ꯂꯥꯂꯣꯡ ꯁꯤꯜꯂꯒ ꯅꯪꯒꯤ ꯅꯄꯥꯕꯨ ꯍꯥꯠꯈꯤꯕꯅꯤ ꯑꯗꯨꯕꯨ ꯍꯥꯏꯔꯤꯕ ꯊꯕꯛꯁꯤꯗ ꯑꯩꯗꯤ ꯌꯥꯖꯅꯤꯡꯈꯤꯗꯕꯅꯤ ꯑꯗꯨꯕꯨ ꯃꯥꯅ ꯍꯦꯟꯅ ꯑꯍꯦꯟꯕ ꯁꯅꯥ ꯂꯨꯄꯥ ꯄꯤꯁꯟꯗꯅ ꯑꯩꯒꯤ ꯄꯨꯛꯅꯤꯡ ꯑꯣꯜꯍꯟꯗꯅ ꯑꯗꯨꯒ ꯑꯩꯅ ꯀꯔꯤꯒꯨꯝꯕ ꯊꯕꯛꯁꯦ ꯄꯥꯡꯊꯣꯛꯇꯕ ꯇꯥꯔꯒꯗꯤ ꯑꯩꯕꯨ ꯍꯥꯠꯀꯅꯤ ꯍꯥꯏꯕꯒꯤ ꯀꯤꯍꯟꯕ ꯃꯃꯥꯡꯊꯛꯇ ꯃꯌꯥꯝ ꯂꯩꯈ꯭ꯔꯦ ꯃꯗꯨꯅ ꯃꯔꯝ ꯑꯣꯏꯔꯒ ꯊꯕꯛꯁꯦ ꯐꯠꯇꯦꯅ ꯈꯪꯉꯒꯁꯨ ꯑꯩꯅ ꯄꯥꯡꯊꯣꯛꯈꯤꯕꯅꯤ ꯃꯁꯤꯒꯤꯗꯃꯛꯇ ꯅꯄꯥ ꯑꯩꯕు ꯋꯥꯔꯧꯒꯅꯨ ꯈꯣꯠꯀꯅꯨ ꯍꯥꯏꯗꯅ ꯃꯨꯅꯤ ꯔꯤꯁꯤꯁꯤꯅ ꯅꯤꯡꯊꯧ ꯃꯆꯥꯅꯨꯄꯥꯁꯤꯗ ꯍꯥꯏꯖꯔꯦ ꯅꯤꯡꯊꯧ ꯃꯆꯥꯅꯨꯄꯥꯁꯤꯅ ꯃꯥꯁꯨ ꯅꯨꯡꯉꯥꯏꯖꯗ꯭ꯔꯦꯕ ꯃꯥꯒꯤ ꯄꯨꯛꯅꯤꯡꯗ
ꯑꯩꯅ ꯑꯩꯒꯤ ꯏꯄꯥꯃꯛꯅꯤ ꯈꯟꯖꯔꯒ ꯑꯩꯒꯤ ꯏꯈꯨꯔꯥꯇꯣꯟꯁꯦ ꯌꯥꯝꯅ ꯑꯋꯥꯡꯕ ꯊꯥꯛꯇ ꯈꯟꯖꯔꯝꯕꯅꯤꯀꯣ ꯑꯣ ꯑꯗꯨꯕꯨ ꯃꯥꯗꯤ ꯐꯠꯇꯕ ꯃꯤ ꯑꯃ ꯑꯣꯏꯔꯝꯃꯕꯥꯅ ꯃꯥꯁꯤ ꯃꯄꯨꯛꯅꯤꯡꯗ ꯌꯥꯝꯅ ꯅꯨꯡꯉꯥꯏꯇꯕ ꯍꯥꯏꯒꯗ꯭ꯔꯥ ꯑꯗꯨꯃꯥꯏꯅ ꯈꯟꯖꯔꯦꯕ ꯑꯗꯒꯤ ꯃꯨꯅꯤ ꯔꯤꯁꯤꯁꯤꯅ ꯍꯥꯏꯔꯦ ꯏꯕꯨꯡꯉꯣ ꯅꯪꯁꯦ ꯉꯁꯤ ꯍꯥꯏꯕ ꯅꯨꯃꯤꯠꯁꯤꯗꯒꯤ ꯑꯩꯅ ꯅꯪꯉꯣꯟꯗ ꯁꯥꯞ ꯑꯃꯗꯤ ꯇꯧꯔꯒꯦ ꯅꯪ ꯍꯥꯠꯄꯃꯛꯇꯤ ꯍꯥꯠꯂꯔꯣꯏꯒꯦ ꯍꯥꯏꯕ ꯀꯥꯟꯁꯤꯗ ꯉꯁꯥꯏꯒꯤ ꯅꯤꯡꯊꯧ ꯃꯆꯥꯅꯨꯄꯥꯁꯤꯅ ꯍꯥꯏꯔꯦ ꯏꯄꯥ ꯃꯨꯅꯤ ꯔꯤꯁꯤ ꯅꯍꯥꯛꯅ ꯑꯩꯉꯣꯟꯗ ꯄꯤꯕꯤꯒꯗꯕ ꯁꯥꯞ ꯑꯁꯤ ꯀꯔꯤꯅꯣ ꯅ ꯍꯪꯕ ꯀꯥꯟꯁꯤꯗ ꯑꯩꯍꯥꯛꯅ ꯅꯪꯉꯣꯟꯗ ꯄꯤꯒꯗꯕ ꯁꯥꯞ ꯑꯁꯦ ꯑꯇꯩ ꯀꯔꯤꯁꯨ ꯅꯠꯇꯦ ngasi haiba mikup sidagi nang hangoi tongsang ama olaga nang mafam si thadoga mafam atopa amada chatlaga nang leiruro nangi thawai hingjaruro na haiba jani adu kanduda ngasagi ningthau machanu ba se maje nungai jadreba oh ngasi haiba mikup sidagi aise hangoi tongsang olaga da bana khanjabda maje nungai jadreba adu kan magi nungai tabu matongdu uraga muni risina haireba ipagi thamoi nungda ichabu amuk han mi olalakpa ngambagi thongna ama ipagi thamoi nungda leiri ichagi awabu matongdo ipa yengba ngamde aduna haiba ngasagi aina nangbu hangoi olangrasu nangi hangoi ongibado haiba aigi sapse nangna mi oina amuk han mi oina olakpa yabagi khudong chaba matam ama ai nangonda pige na haire matam adudi karisnate thangnaba khul asida leiriba yamna lairaba mamita masa ujadaba ahal ani khak lei makhoi ani gi moigi yumgi hingkhon maningda leiba khongbal ama lei khongbal sidane aina lona chatlaga nangbu thadaram lage nangna hangoi onjaraga su makhoina yuoga ngasagi matam khara le matungda nangje hangoi dudagi khara chawkhalani mapung mari pharani adu matamde nangna aina haujuji thokiba wari singase hariba ahan oirabi nupiduda nangna wari do loina liu wari se sumai tobani mafam duda leiriba ningthau pangani ningthau paliba mafam do aduda leiriba ningthaugi amatta poksabi naitom poksabi machanu pido maduga nangna luhongaba matam aduda nangse hanagumna taibang mi oina olakani ne hare muni risijina mangonda takpire haiba numitsidagi mana sapse phangjaraga muni risi na pirakhibe sakhi matungina nupa se ngasai ningthau machan nupa je hangoi ola matungda ngasai muni risi sina lona matam ahing amada haitare ko puraga ngasai hanuba hanubi gi makhoi ani gi leiriba yumgi maningda leba hingkolda leba khongbandu da thadarame sumaya toraga wari se mathang lira matungda ngasai hanubi sida mamang thakta thokiba ningthaugi machanupa da thengnagiba awa ana mayamdo loina litho matungda wakhal tare hanubisu abo nahangna ningthaugi konungda chatpiyo adugane ningthaugi mafamda haijaruchu ningthaugi machanupi do aiga luhongbiyo haiduna khara haijaruchu na haire adukandida hanubisu mana hairiba mayamsu oithokadra oiroidra haibigi ningjing mangjing haitare ko adugumba khanjanraga leire adagi hangoisina yamna girigir takmanbadagi mazu nungaitre oh phare ai chatlaga amtangdi yenguragi haire aduga chatle ningthaugi manakta konungda kare konung yorabada ngasagi ningthaujina kausalle hanubise ahal oirabi nahangna pamiba karino ningthauagi famda lakpadi haraga mana yamna phajana taramna oeba hanubise aduga hanubisina ngasagi ningthausida haire iningthau ibungo nanai aina laksabadi aigi isunupa amakhak lei isunupa do hangoi ni haire isunupa hangoi duna iningthaugi amatta poksabi ichanupi se mahaki taloi oina oijage haire I aigi isunupi oina oijage sumana waje hogdo kanda hangoi wari hogdo kanda ningthau sidi saure mai hongna saure ba kari haiba machong paknai deb sarduna hangoi bu taibung mi longba honabra angau bisidi haga asai manai masen koksalaga hanubise mangak sam parga ingo ana maji am sauna zairaga thadokhreba adudagi hanubise yamna wakhan nungaitana maje mayunda hala matungda ngasai hangoisida wari thokhiba wari pumba loina tamme sumaina ningthauna hairakpa khotpa mayamje tamma matungda hangoi tongsang sina haireba abo amuk tangda chatbiruso
ꯍꯟꯗꯛꯇꯤꯅꯦ ꯏꯅꯤꯡꯊꯧꯗꯨꯅ ꯁꯨꯃꯥꯏꯅ ꯍꯥꯏꯔꯛꯄ ꯃꯇꯝꯗ ꯀꯔꯤꯒꯨꯝꯕ ꯏꯅꯤꯡꯊꯧ ꯅꯍꯥꯛꯀ ꯑꯩꯒꯤ ꯂꯥꯟ ꯁꯣꯛꯅꯁꯤ ꯍꯌꯦꯡꯒꯤ ꯅꯨꯃꯤꯠꯇ ꯂꯥꯟ ꯁꯣꯛꯅꯁꯤ ꯂꯥꯟ ꯁꯣꯛꯅꯕ ꯃꯇꯝꯗ ꯏꯅꯤꯡꯊꯧ ꯀꯅꯥꯃꯠꯇ ꯃꯅꯥꯏ ꯃꯁꯦꯟ ꯑꯃꯠꯇ ꯂꯣꯏꯅꯕꯤꯔꯛꯀꯅꯨ ꯑꯗꯨꯒ ꯑꯩꯁꯨ ꯀꯅꯥꯒꯨꯝꯕ ꯑꯃꯠꯇ ꯂꯣꯏꯅꯖꯔꯛꯑꯣꯏ ꯍꯥꯏꯖꯒꯦ ꯑꯗꯨꯒ ꯃꯐꯝꯅ ꯑꯕꯣꯛꯈꯣꯏꯒꯤ ꯃꯃꯥꯡꯗ ꯂꯩꯔꯤꯕ ꯂꯝꯍꯥꯡꯒꯤ ꯂꯝꯄꯥꯛꯁꯤꯗ ꯂꯩꯔꯤꯕ ꯃꯐꯝꯁꯦ ꯁꯤꯗ ꯈꯣꯡꯅꯥꯡ ꯄꯥꯝꯕꯤ ꯑꯃꯁꯨ ꯍꯧꯔꯤ ꯈꯣꯡꯅꯥꯡ ꯄꯥꯝꯕꯤꯁꯤ ꯃꯔꯛ ꯃꯐꯝ ꯑꯁꯤꯗ ꯏꯅꯤꯡꯊꯧꯒ ꯑꯩꯒꯁꯦ ꯑꯀꯟꯕ ꯂꯥꯟ ꯁꯣꯛꯅꯒꯦ ꯃꯁꯤꯗ ꯏꯅꯤꯡꯊꯧꯅ ꯉꯝꯕ ꯇꯥꯔꯒꯗꯤ ꯑꯩꯕꯨ ꯍꯥꯠꯈꯤꯁꯅꯨꯅ ꯍꯥꯏꯔꯦ ꯑꯗꯨꯒ ꯀꯔꯤꯒꯨꯝꯕ ꯏꯅꯤꯡꯊꯧꯕꯨ ꯑꯩꯅ ꯃꯥꯏꯊꯤꯕ ꯄꯤꯕ ꯉꯝꯂꯒꯗꯤ ꯏꯅꯤꯡꯊꯧꯒꯤ ꯃꯆꯥꯅꯨꯄꯤꯗꯣ ꯑꯩꯒꯤ ꯅꯨꯄꯤ ꯑꯣꯏꯅ ꯑꯩꯒꯤ ꯇꯥꯂꯣꯏ ꯑꯣꯏꯅ ꯑꯣꯏꯖꯒꯦꯅ ꯁꯤꯒꯤ ꯋꯥꯐꯝꯁꯦ ꯑꯕꯣꯛꯅ ꯏꯅꯤꯡꯊꯧꯗ ꯑꯃꯨꯛꯇ ꯍꯪꯒꯠꯄꯤꯌꯨꯅ ꯍꯥꯏꯔꯦ ꯍꯥꯏꯕꯗꯒꯤ ꯉꯁꯥꯏꯒꯤ ꯍꯅꯨꯕꯤꯁꯤꯅ ꯀꯣꯅꯨꯡꯗ ꯀꯥꯔꯦ ꯀꯣꯅꯨꯡꯗ ꯀꯥꯔꯒ ꯋꯥꯔꯤꯁꯤꯃꯨ ꯑꯃꯨꯛ ꯇꯝꯃꯦꯕ ꯀꯩꯅꯣꯁꯤꯗ ꯅꯤꯡꯊꯧꯁꯤꯅ ꯃꯥꯁꯤꯗ ꯑꯣ ꯃꯁꯤꯒꯤ ꯍꯪꯉꯣꯏ ꯇꯣꯡꯁꯥꯡꯁꯦ ꯑꯩꯉꯣꯟꯗ ꯐꯖꯅ ꯁꯤꯡꯅꯔꯦ ꯐꯩ ꯈꯪꯒꯅꯤ ꯍꯌꯦꯡꯒꯤ ꯅꯨꯃꯤꯠꯇ ꯃꯥ ꯑꯩꯅ ꯁꯣꯏꯗꯅ ꯍꯥꯠꯀꯅꯤ ꯍꯥꯏꯔꯒ ꯃꯥꯅ ꯉꯁꯥꯏꯒꯤ ꯍꯪꯉꯣꯏ ꯇꯣꯡꯁꯥꯡꯁꯤꯅ ꯍꯥꯏꯔꯛꯄꯁꯦ ꯃꯥꯁꯨ ꯂꯣꯏꯅ ꯌꯥꯔꯦ ꯑꯗꯨꯒ ꯍꯥꯏꯅꯈꯤꯕꯒꯤ ꯃꯇꯨꯡ ꯏꯟꯅ ꯃꯇꯝ ꯆꯞ ꯆꯥꯅ ꯉꯁꯥꯏꯒꯤ ꯍꯥꯏꯔꯤꯕ ꯃꯐꯝꯁꯤꯗ ꯃꯈꯣꯏ ꯑꯅꯤꯁꯦ ꯌꯧꯔꯦ ꯅꯤꯡꯊꯧꯁꯨ ꯀꯅꯥꯝꯇ ꯂꯣꯏꯅꯔꯛꯇ꯭ꯔꯦ ꯑꯗꯨꯒ ꯍꯪꯉꯣꯏ ꯇꯣꯡꯁꯥꯡꯁꯨ ꯀꯅꯥꯝꯇ ꯂꯣꯏꯅꯔꯛꯇ꯭ꯔꯦ ꯑꯗꯨꯕꯨ ꯍꯪꯉꯣꯏ ꯇꯣꯡꯁꯥꯡꯗꯤ ꯃꯥꯗꯤ ꯂꯥꯂꯣꯡꯁꯦ ꯉꯁꯥꯏꯒꯤ ꯃꯥꯅ ꯁꯤꯜꯂꯦ ꯂꯥꯟ ꯇꯧꯗ꯭ꯔꯤ ꯃꯃꯥꯡꯗ ꯑꯍꯤꯡ ꯑꯃꯗ ꯍꯌꯦꯡꯒꯨꯝꯕ ꯂꯥꯟ ꯇꯧꯒꯅꯤ ꯍꯥꯏꯕꯗꯣ ꯉꯁꯤꯒꯤ ꯑꯍꯤꯡꯁꯤꯗ ꯃꯥꯅ ꯎꯇꯣꯡ ꯑꯃꯈꯛꯇꯗ ꯀꯩꯅꯣꯁꯦ ꯈꯣꯏ ꯈꯔ ꯍꯥꯏꯇꯥꯔꯦ ꯃꯥꯗꯤ ꯉꯁꯥꯏꯒꯤ ꯖꯤꯕ ꯑꯃ ꯑꯣꯏꯔꯕꯅꯤꯅ ꯃꯨꯅꯤ ꯔꯤꯁꯤꯒꯤ ꯁꯥꯞꯀꯤ ꯃꯇꯨꯡ ꯏꯟꯅ ꯃꯥꯁꯦ ꯁꯥ ꯉꯥꯒꯤ ꯃꯔꯣꯟ ꯀꯩꯀꯩ ꯂꯣꯏ ꯈꯪꯕꯅꯤꯅ ꯃꯥꯅ ꯃꯐꯝꯗꯨꯗ ꯂꯩꯕ ꯈꯣꯏꯁꯤꯡꯗ ꯃꯥꯒꯤ ꯑꯋꯥꯕ ꯃꯇꯦꯡꯁꯦ ꯑꯝꯇ ꯄꯥꯡꯕꯤꯌꯨ ꯍꯥꯏꯅ ꯃꯥꯅ ꯐꯖꯅ ꯍꯥꯏꯖꯔꯒ ꯈꯣꯏꯁꯤꯡꯁꯦ ꯎꯇꯣꯡ ꯑꯃꯗ ꯃꯥꯁꯦ ꯆꯪꯉꯦ ꯈꯣꯏ ꯈꯔ ꯆꯪꯉꯦ ꯁꯨꯃꯥꯏꯅ ꯇꯧꯔꯒ ꯍꯥꯏꯅꯈꯤ ꯃꯇꯨꯡ ꯏꯟꯅ ꯅꯣꯡꯉꯥꯜꯂꯒ ꯂꯥꯟ ꯑꯣꯏꯅ ꯃꯣꯏꯁꯦ ꯉꯁꯥꯏꯒꯤ ꯅꯤꯡꯊꯧꯁꯤꯒ ꯍꯥꯏꯅꯈꯤꯕ ꯃꯐꯝꯁꯤꯗ ꯌꯧꯔꯦ ꯍꯪꯉꯣꯏꯁꯤꯅ ꯍꯥꯟꯅ ꯍꯥꯏꯌꯦꯕꯀꯣ ꯏꯅꯤꯡꯊꯧ ꯅꯍꯥꯛꯅ ꯍꯥꯟꯅ ꯑꯩꯒꯤ ꯏꯐꯝꯗ ꯇꯦꯟ ꯀꯥꯞꯄꯣꯛꯑꯣꯅ ꯍꯥꯏꯔꯦ ꯑꯗꯒꯤ ꯅꯤꯡꯊꯧꯁꯤꯅ ꯌꯥꯔꯦ ꯃꯥꯁꯨ ꯀꯔꯤꯁꯨ ꯂꯩꯇꯕ ꯍꯪꯉꯣꯏ ꯅꯪꯅ ꯑꯩꯉꯣꯟꯗ ꯁꯤꯡꯅꯕ ꯁꯥꯔꯤ ꯈꯪꯒꯅꯤ ꯉꯁꯤꯗꯤ ꯃꯥꯁꯦ ꯌꯥꯝꯅ ꯅꯥꯄꯜ ꯆꯥꯎꯅ ꯍꯥꯏꯇꯥꯔꯦꯀꯣ ꯇꯦꯟꯁꯦ ꯇꯦꯟꯗꯣꯡ ꯂꯤꯔꯤ ꯆꯜꯂꯒ ꯉꯁꯥꯏꯒꯤ ꯀꯩꯅꯣꯁꯦ ꯀꯥꯞꯄꯦ ꯇꯦꯟꯁꯦ ꯀꯥꯞꯄꯛꯑꯒ ꯉꯁꯥꯏꯒꯤ ꯄꯥꯏꯔꯛꯏꯕ ꯃꯔꯨꯁꯤꯡ ꯍꯪꯉꯣꯏꯁꯤꯗꯗꯤ ꯑꯃꯨꯛ ꯄꯥꯟꯕ ꯉꯝꯗ꯭ꯔꯦꯕ ꯑꯗꯒꯤ ꯅꯤꯡꯊꯧꯁꯦ ꯏꯀꯥꯏꯔꯦ ꯅꯤꯡꯊꯧꯁꯤꯅ ꯍꯥꯏꯔꯦ ꯍꯦ ꯍꯪꯉꯣꯏ ꯃꯆꯥ ꯅꯪꯕꯨ ꯑꯩꯉꯣꯟꯗ ꯂꯥꯟ ꯁꯤꯡꯗꯔꯛꯑꯣꯅ ꯍꯥꯏꯔꯦ ꯑꯗꯒꯤ ꯍꯪꯉꯣꯏꯁꯨ ꯌꯥꯔꯦ ꯃꯥꯗꯤ ꯉꯁꯥꯏꯒꯤ ꯃꯃꯥꯡꯗ ꯉꯔꯥꯡ ꯑꯍꯤꯡ ꯃꯥꯅ ꯁꯤꯟꯈꯤꯕ ꯎꯇꯣꯡꯗꯨꯗꯤ ꯈꯣꯏꯗꯨ ꯊꯥꯗꯣꯔꯛꯑꯒ ꯈꯣꯏꯁꯨ ꯄꯥꯏꯊꯣꯔꯒ ꯅꯤꯡꯊꯧꯁꯤꯗ ꯆꯤꯛꯑꯦꯕ ꯅꯤꯡꯊꯧꯁꯦ ꯈꯥꯡꯕ ꯉꯝꯗ꯭ꯔꯦ ꯅꯤꯡꯊꯧꯁꯤꯅ ꯍꯥꯏꯖꯔꯦ ꯍꯪꯉꯣꯏꯁꯤꯗ ꯍꯦ ꯍꯪꯉꯣꯏ ꯃꯆꯥ ꯑꯩ ꯂꯥꯟꯖꯔꯦ ꯑꯩ ꯅꯪꯒꯤ ꯅꯐꯝꯗ ꯃꯥꯏꯊꯤꯔꯦ ꯑꯩ ꯂꯥꯟꯖꯔꯦ ꯑꯩꯕꯨ ꯑꯃꯨꯛꯇ ꯉꯥꯛꯄꯤꯌꯨꯅ ꯍꯥꯏꯔ ꯃꯥꯁꯦ ꯅꯤꯡꯊꯧꯁꯤꯅ ꯍꯥꯏꯖꯔꯦ ꯑꯗꯒꯤ ꯅꯤꯡꯊꯧ ꯃꯁꯥꯅ ꯃꯥꯏꯊꯤꯔꯦꯅ ꯌꯥꯖꯔ ꯃꯇꯨꯡꯗ ꯍꯪꯉꯣꯏꯁꯤꯒ ꯃꯥꯒ ꯍꯥꯏꯅꯈꯤꯕ ꯃꯇꯨꯡ ꯏꯟꯅ ꯅꯤꯡꯊꯧꯒꯤ ꯑꯃꯠꯇ ꯄꯣꯛꯆꯕꯤ ꯃꯆꯥꯅꯨꯄꯤꯁꯦ ꯍꯪꯉꯣꯏꯁꯤꯗ ꯊꯥꯖꯔꯦ ꯑꯑꯣꯟ ꯑꯋꯨꯟ ꯇꯝꯗꯅ ꯂꯨꯍꯣꯡꯕꯤꯔꯦ ꯍꯥꯏꯇꯥꯔꯦꯀꯣ ꯑꯗꯨꯒ ꯉꯁꯥꯏꯒꯤ ꯂꯥꯏꯔꯅ ꯂꯩꯔꯝꯕ ꯍꯅꯨꯕ ꯍꯅꯨꯕꯤꯗꯨꯁꯨ ꯌꯥꯝꯅ ꯅꯨꯡꯉꯥꯏꯕ ꯄꯨꯟꯁꯤ ꯃꯔꯦꯜ ꯑꯃꯗ ꯂꯩꯔꯦ ꯃꯤꯀꯨꯞꯇꯨꯗꯒꯤ ꯉꯁꯥꯏꯒꯤ ꯍꯪꯉꯣꯏꯗꯣ ꯃꯃꯥꯡꯊꯛꯇ ꯃꯨꯅꯤ ꯔꯤꯁꯤꯒꯤ ꯁꯥꯞꯀꯤ ꯃꯇꯨꯡ ꯏꯟꯅ ꯍꯪꯉꯣꯏ ꯑꯣꯟꯈꯤꯕꯗꯣ ꯂꯨꯍꯣꯡꯉ ꯃꯇꯨꯡꯗ ꯉꯁꯥꯏꯒꯤ ꯅꯤꯡꯊꯧ ꯃꯆꯥꯅꯨꯄꯤ ꯂꯨꯍꯣꯡꯉꯒ ꯃꯥꯁꯦ ꯇꯥꯏꯕꯪ ꯃꯤ ꯍꯥꯟꯅꯒꯤ ꯇꯥꯏꯕꯪ ꯃꯤꯒꯨꯝ ꯑꯣꯜꯂꯛꯑ ꯃꯇꯨꯡꯗ ꯃꯥꯁꯦ ꯌꯥꯝꯅ ꯅꯨꯡꯉꯥꯏꯔꯦ ꯍꯥꯏꯇꯥꯔꯦ ꯅꯤꯡꯊꯧꯒꯤ ꯃꯆꯥꯅꯨꯄꯤꯁꯨ ꯃꯥꯒꯤ ꯑꯣꯏꯖꯕ ꯐꯪꯖꯔꯦ ꯑꯗꯨꯒ ꯍꯅꯨꯕ ꯍꯅꯨꯕꯤꯗꯨꯁꯨ ꯃꯃꯥꯡꯊꯛꯇ ꯃꯃꯤꯠꯇ ꯃꯆꯥ ꯎꯔꯝꯗꯦ ꯃꯈꯣꯏ ꯑꯅꯤꯒꯤ ꯍꯟꯅ ꯌꯦꯡꯕꯗ ꯀꯅꯥꯁꯨ ꯂꯩꯇꯦꯅ ꯈꯟꯖꯔꯝꯕꯗꯣ ꯃꯤꯀꯨꯞꯇꯨꯗꯒꯤ ꯃꯥꯒꯤ ꯑꯋꯥꯠꯄ ꯑꯃꯠꯇ ꯂꯩꯇ꯭ꯔꯦꯕ ꯃꯈꯣꯏ ꯑꯅꯤꯒꯤ ꯈꯣꯡꯃꯤ ꯂꯥꯟꯃꯤ ꯃꯌꯥꯝ ꯑꯃ ꯁꯥꯒꯠꯂꯒ ꯉꯁꯥꯏꯒꯤ ꯃꯥꯒꯤ ꯃꯔꯝꯗꯝꯗ ꯃꯈꯨꯔꯥꯅ ꯄꯥꯏꯁꯟꯈꯤꯕ ꯃꯌꯥꯝꯗꯣ ꯃꯗꯨꯗ ꯂꯥꯟ ꯇꯧꯁꯜꯂꯒ ꯃꯈꯨꯔꯥꯁꯦ ꯍꯥꯠꯂꯒ ꯃꯥꯒꯤ ꯈꯨꯕꯝ ꯍꯥꯏꯇꯥꯔꯦꯀꯣ ꯃꯃꯥꯡꯊꯛꯇ ꯃꯄꯥꯅ ꯊꯝꯕꯤꯔꯝꯕ ꯃꯥꯒꯤ ꯁꯅꯥ ꯀꯣꯅꯨꯡ ꯑꯗꯒꯤ ꯅꯤꯡꯊꯧꯒꯤ ꯐꯝꯊꯣꯟꯁꯤꯡꯗꯣ ꯃꯥꯅ ꯂꯧꯔ ꯃꯇꯨꯡꯗ ꯌꯥꯝꯅ ꯅꯨꯡꯉꯥꯏꯅ ꯏꯪꯅ ꯆꯤꯛꯅ ꯃꯔꯥ ꯇꯞꯅ ꯌꯥꯝꯅ ꯅꯨꯡꯉꯥꯏꯅ ꯄꯥꯟꯈꯤ